ꯀꯔꯤ ꯀꯔꯤ ꯌꯥꯎꯔꯤꯁꯦ ꯌꯥꯝ ꯇꯧꯔꯤꯁꯦ꯫ ꯆꯥꯝꯃꯁꯦ ꯏꯂꯨꯝ ꯂꯨꯝꯖꯜꯂꯦ꯫ ꯃꯣꯏ ꯑꯣꯟꯅꯕ ꯃꯦꯆꯤꯟꯅꯦ ꯌꯥꯝ ꯇꯧꯕꯅꯦ꯫ ꯕꯣꯜꯒ ꯈꯔ ꯁꯥꯟꯅꯗ꯭ꯔꯗꯤ ꯌꯥꯔ ꯇꯧꯔꯤꯁꯦ꯫ 50 ꯇꯥꯔꯕ? ꯑꯁ, ꯌꯥꯔꯦ꯫ ꯈꯅꯥꯎꯁꯦ ꯀꯟꯅ ꯀꯪꯉꯤ, ꯏꯁꯤꯡ ꯑꯃ ꯊꯛꯎꯈꯤꯒꯦ꯫ ꯅꯪ ꯀꯌꯥꯝ ꯂꯧꯊꯣꯛꯎꯔꯕ? ꯑꯁ, ꯉꯁꯤꯗꯤ ꯐꯖꯅ ꯁꯥꯟꯅꯩ꯫ ꯄꯨꯗ꯭ꯔꯨꯛ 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 ꯐꯖꯅ ꯆꯦꯜꯂꯤ꯫ ꯑꯁ, ꯋꯥꯔꯦ꯫ ꯍꯨꯃꯥꯡ ꯑꯕꯨ ꯕꯥꯇꯤꯟ ꯇꯥꯗꯦꯅ ꯈꯥꯛꯏ꯫ ꯃꯅꯝ ꯌꯥꯝ ꯅꯝꯊꯤꯔꯅ ꯏꯔꯨꯁꯨ ꯈꯔ ꯂꯨꯊꯣꯛꯑꯣ꯫ ꯈꯣꯡ ꯍꯥꯝꯃꯒꯅꯦ ꯇꯣꯛꯀꯅꯨ, ꯏꯔꯨꯒꯗꯣ ꯂꯨꯊꯣꯛꯑꯣ ꯐꯖꯅ꯫ ꯑꯁ, ꯑꯩꯕꯨ ꯏꯔꯨ ꯌꯥꯝ ꯂꯨꯗꯕꯩ ꯇꯥꯏꯞꯇ꯫ ꯉꯥꯡꯅꯤꯡꯈ꯭ꯔ ꯄꯣꯠꯅꯤꯍꯦ꯫ ꯂꯨꯔꯗꯤ ꯁꯣꯏꯗ꯭ꯔꯦ꯫ ꯃꯒꯨꯟ ꯈꯪꯉꯣꯏ ꯑꯉꯥꯡꯁꯦ꯫ ꯍꯦꯛ ꯂꯨꯔꯝꯃꯕ ꯌꯦꯡꯉꯨꯀꯣ, ꯑꯩ ꯆꯦꯛ ꯇꯧꯒꯦ꯫ ꯃꯥ, ꯍꯥꯎ꯫ ꯅꯨꯡꯗꯥꯡ ꯀꯩ ꯊꯣꯡꯖꯦ ꯍꯥꯏꯅꯣ? ꯁꯧꯒ꯭ꯔꯤ ꯊꯣꯡꯗꯣꯏꯔꯣ? ꯁꯧꯒ꯭ꯔꯤꯔꯥ, ꯀꯥꯡꯃꯥꯏ ꯌꯦꯟꯂꯥ ꯑꯃ ꯍꯦꯛꯇ ꯊꯣꯡꯖꯤꯜꯂ ꯂꯣꯏꯔꯦ꯫ ꯉꯁꯤꯗꯤ ꯅꯣꯡꯃꯁꯨ ꯄꯥꯜꯂꯦ, ꯗꯨꯀꯥꯟꯁꯨ ꯑꯝꯇ ꯍꯥꯡꯗ꯭ꯔꯦ꯫ ꯑꯔꯩꯕꯗꯣ ꯊꯣꯡꯖꯤꯜꯂꯁꯦ꯫ ꯉꯥꯔꯤ ꯂꯩꯇꯦ ꯑꯗꯨꯗꯤ꯫ ꯑꯗꯨꯗꯤ ꯑꯉꯥꯡꯗꯣ ꯕꯣꯜ ꯁꯥꯟꯅ ꯍꯜꯂꯛꯈꯤꯕꯗꯣ ꯃꯉꯣꯟꯗ ꯊꯤꯔꯣ ꯄꯥꯈꯣꯟꯗꯣ꯫ ꯑꯗꯨꯕꯨ ꯏꯔꯨꯕꯨ ꯂꯨꯈ꯭ꯔꯕꯣ ꯉꯁꯥꯏ ꯏꯔꯨꯖꯕꯒꯤ ꯍꯥꯏꯅꯈꯤꯕꯗꯣ? ꯍꯥꯏꯈꯤꯕꯅꯦ, ꯎꯗꯦ꯫ ꯐꯣꯟ ꯃꯦꯠ ꯂꯩꯔꯝꯅꯤ, ꯑꯩ ꯌꯦꯡꯒꯦ꯫ ꯇꯧꯔꯤꯁꯦ ꯌꯦꯡꯉꯨꯅꯦ꯫ ꯕꯣꯜ ꯁꯥꯟꯅꯕꯒꯤ ꯐꯤꯔꯣꯟꯕꯨ ꯍꯣꯡꯉꯝꯗ꯭ꯔꯤ ꯁꯤ ꯑꯉꯥꯡꯁꯦ꯫ ꯐꯃꯨꯡꯒꯤ ꯐꯤꯔꯣꯟꯁꯦ ꯅꯪꯅ ꯅꯣꯡꯃꯇꯗꯤ ꯁꯨꯗ꯭ꯔꯕꯅꯤꯅ ꯌꯦꯡꯉꯨꯅꯦ, ꯍꯧꯖꯤꯛ ꯕꯣꯜ ꯁꯥꯟꯅꯕꯒꯤ ꯗ꯭ꯔꯦꯁꯇꯨꯗ ꯀꯥꯈꯠꯂꯤꯗꯣ ꯀꯩꯒꯤꯅꯣ ꯍꯥꯏꯕꯅꯤꯗ꯫ ꯑꯁ, ꯀꯩꯝ ꯃꯣꯠꯇꯦꯍꯦ, ꯀꯔꯤꯅꯣ, ꯇꯥꯅꯤꯡꯗꯦ ꯆꯣ꯫ ꯅꯪ ꯏꯔꯨꯖꯕ ꯉꯥꯡꯅꯗꯣꯏ ꯁꯔꯨꯛꯄꯨꯗꯤꯅꯦ, ꯌꯥꯔꯦ, ꯇꯣꯛꯆꯔꯒꯦ꯫ ꯉꯥꯔꯤ ꯑꯝꯇ ꯂꯩꯔꯣ ꯂꯥ꯫ ꯑꯩꯉꯣꯟꯗꯗ ꯍꯥꯏ ꯂꯩꯍꯦ, ꯀꯔꯤꯅꯣ? ꯁꯥꯔꯦ, ꯁꯥꯔꯦ, ꯀꯔꯤ ꯈꯨꯁꯥ ꯂꯛꯁꯥꯅꯣ ꯁꯤꯕꯣ? ꯆꯥꯏꯊꯔꯨꯕꯗ ꯉꯥꯏꯔꯤ꯫ ꯕꯪ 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 ꯁꯥꯒꯠꯂꯛꯑꯦ ꯋꯥꯅꯤ꯫ ꯉꯝꯗ꯭ꯔꯦ, ꯉꯝꯗ꯭ꯔꯦ, ꯂꯩꯕ ꯉꯝꯗ꯭ꯔꯦ ꯃꯅꯤꯄꯨꯔꯁꯦ꯫ ꯂꯨꯄꯥ 200ꯇ ꯄꯤꯔꯛꯑꯣ꯫ ꯂꯨꯄꯥ 200ꯇ ꯌꯥꯝ ꯄꯤꯔꯛꯑꯣ꯫ ꯁꯥꯏ, ꯆꯣ, ꯆꯣ꯫ ꯏꯔꯨꯖꯊꯣꯛꯎꯒꯦ ꯆꯣ ꯑꯝꯇ, ꯑꯗꯨꯒ ꯄꯤꯒꯦ 200ꯗꯣ꯫ ꯑꯁ꯫ 500 ꯑꯗꯨꯝ ꯄꯤꯒꯦ, ꯆꯣ, ꯏꯔꯨ ꯑꯝꯇ ꯏꯔꯨꯖꯧ, ꯆꯣ, ꯆꯣ꯫ ꯑꯁꯦꯡꯕꯩꯔꯣ? ꯑꯁꯦꯡꯕꯩꯅꯦ꯫ ꯂꯨꯔꯨꯒꯦ ꯀꯩꯅꯣ, ꯏꯔꯨꯖꯧ, ꯋꯥ ꯑꯣꯏꯅ ꯇꯧ꯫ ꯊꯥꯗꯤ ꯊꯥꯖꯗꯦ꯫ ꯂꯨꯔꯅꯤ ꯁꯣꯏꯗ꯭ꯔꯦ꯫ ꯅꯪ ꯄꯩꯁꯥ ꯇꯤꯡꯗꯣꯏ ꯌꯦꯡꯉꯨ꯫ ꯅꯪ ꯀꯣꯛ ꯈꯔ ꯆꯠꯍꯜꯂ ꯂꯣꯏꯔꯦꯗ꯫ ꯄꯩꯁꯥꯗꯣ ꯑꯩ ꯃꯥꯡꯉꯗꯕꯅꯤ꯫ ꯑꯁ, ꯈꯗ꯭ꯔꯛꯀꯤ ꯑꯉꯥꯡꯅꯤ꯫ ꯃꯥ, ꯄꯤꯅꯤ ꯍꯥꯏꯔꯒ ꯄꯤꯗꯕꯗꯤ ꯌꯥꯔꯣꯏꯀꯣ꯫ ꯑꯩ ꯏꯔꯨꯖꯕ ꯆꯠꯂꯒꯦ꯫ ꯄꯩꯁꯥ ꯄꯤꯅꯤ ꯍꯥꯏꯕꯗꯤ ꯂꯨꯈꯤꯗꯧꯔꯕ? ꯑꯩꯒꯤ꯫ ꯑꯁ, ꯇꯟꯈ꯭ꯔꯦꯗꯀꯣ ꯑꯩꯕꯨ꯫ ꯂꯨꯔꯗ ꯇꯧꯔꯤꯁꯤꯕꯣ꯫ ꯂꯨꯄꯥ 500ꯗꯤ ꯄꯥꯝꯃꯤꯁꯦ꯫ ꯍꯦꯔꯥ, ꯃꯣꯏ ꯈꯪꯒꯗꯕꯁꯨ ꯅꯠꯇꯕꯁꯤꯕꯨ꯫ ꯁ꯭ꯋꯥꯏꯁꯤꯗ ꯀꯣꯛꯁꯤꯗ ꯇꯤꯡꯊꯣꯛꯑꯒ, ꯀꯩꯅꯣ ꯇꯧꯔꯒ ꯉꯥꯛꯐꯝ ꯂꯩꯊꯣꯛꯑ ꯂꯣꯏꯔꯦ ꯁꯤꯗ꯫ ꯑꯁ꯫ ꯏꯁ, ꯀꯨꯏꯔꯦ ꯏꯁꯤꯡꯒ ꯊꯦꯡꯗꯕ꯫ ꯏꯃꯥ, ꯆꯣꯠꯄꯗꯤ꯫ ꯈꯪꯉꯝꯅꯦ ꯑꯩꯁꯨ ꯇꯧꯔꯝꯒꯅꯤ꯫ ꯑꯩꯈꯣꯏ ꯃꯥꯁꯦ ꯊꯥꯖꯗꯕꯅꯦ ꯑꯩ ꯚꯤꯗꯤꯑꯣ ꯅꯝꯕꯁꯦ꯫ No! ꯅꯨꯡꯉꯥꯏꯅꯤ ꯉꯁꯤꯗꯤ꯫ ꯂꯨꯄꯥ 500ꯗꯤ ꯁꯦꯠꯇꯅ ꯂꯧꯔꯅꯤ, ꯈꯗ꯭ꯔꯛ ꯃꯗ꯭ꯔꯛ ꯇꯧꯔꯒ ꯁꯤ ꯃꯉꯥꯏ ꯀꯩꯅꯣ꯫ ꯑꯩꯁ, ꯏꯔꯨꯖꯊꯣꯛꯄꯁꯦ ꯏꯁꯥꯁꯦ ꯏꯌꯥꯡ ꯌꯥꯡꯕ ꯀꯩꯅꯣꯝ ꯇꯧꯋꯦ꯫ ꯀꯨꯆꯨꯒꯁꯦ, ꯏꯃꯥ, ꯉꯧꯔꯣꯛ ꯉꯧꯔꯦꯅꯦ꯫ ꯀꯨꯆꯨꯒꯁꯦ ꯉꯧꯊꯣꯛꯑꯦꯅ ꯇꯧꯔꯤꯁꯦ ꯏꯔꯨꯖꯊꯣꯛꯎꯕꯗꯒꯤ꯫ ꯀꯩꯅꯣ ꯌꯦꯡꯅꯩꯗꯨꯅ ꯅꯣꯏ ꯑꯉꯥꯡꯃꯆꯥ? ꯏꯃꯥ, ꯂꯨꯄꯥ 500ꯗꯣ ꯄꯨꯊꯣꯛꯑꯝꯃꯨꯀꯣ, ꯑꯩ ꯂꯣꯏꯁꯜꯂꯨꯈꯤꯒꯦ꯫ ꯎꯔꯦꯗꯅ ꯁꯦ, ꯂꯨꯔꯣꯏꯁꯦ, ꯑꯩ ꯁꯨꯡꯂꯨ ꯂꯨꯔꯣꯏ꯫ ꯑꯩꯅ ꯈꯪꯉꯕꯅꯦ, ꯑꯩꯅ ꯍꯥꯏꯔꯦ ꯉꯁꯥꯏꯅ꯫ ꯀꯔꯤ ꯎꯄꯥꯏ ꯂꯩ? ꯊꯣꯔꯛꯑꯒꯦ, ꯍꯣꯏ, ꯂꯩꯔꯝꯃꯣ, ꯑꯩ ꯊꯣꯔꯛꯇꯣꯔꯦ꯫ ꯏꯃꯥ, ꯀꯗꯥꯏꯅꯣ ꯄꯩꯁꯥ ꯄꯤꯔꯛꯑꯣ? ꯀꯗꯥꯏꯅꯣ ꯄꯩꯁꯥ ꯄꯤꯔꯛꯑꯣ꯫ ꯀꯩꯒꯤ ꯄꯩꯁꯥꯅꯣ? ꯅꯪ ꯏꯔꯨꯖꯧ ꯍꯥꯏꯔꯒ ꯏꯔꯨꯗꯤ ꯂꯨꯔꯛꯇꯦ꯫ ꯀꯩꯗꯧꯕꯩ ꯄꯩꯁꯥ? ꯏꯔꯨꯖꯔꯛꯏꯅꯦ ꯀꯩꯅꯣ, ꯎꯗ꯭ꯔꯣ ꯁꯦ ꯏꯔꯨꯖꯔ ꯂꯥꯛꯏꯅꯦ꯫ ꯑꯁ, ꯈꯥꯏꯗꯅ ꯑꯃꯨꯛ ꯂꯩꯔꯦ ꯄꯩꯁꯥꯗꯣ, ꯀꯣꯛ ꯀꯣꯛ ꯄꯤꯔꯛꯑꯣ, ꯃꯤ ꯉꯥꯏ ꯂꯩꯔꯦꯕ ꯁꯣꯝꯗ꯫ ꯈꯥꯏꯕꯕ? ꯑꯣ, ꯅꯪ ꯇꯧꯕꯗꯣ ꯂꯣꯏ ꯎꯍꯧꯔꯕꯗꯣ, ꯑꯩꯅ ꯚꯤꯗꯤꯑꯣꯗ ꯑꯃ ꯌꯦꯡꯍꯟꯈ꯭ꯔꯕꯅꯦ ꯃꯥꯒꯤ꯫ ꯃꯤ ꯏꯔꯨꯖꯕꯗ ꯚꯤꯗꯤꯑꯣ ꯀꯅꯥꯅ ꯅꯝꯅꯒꯦ ꯍꯥꯏꯕꯅꯤꯗ꯫ ꯑꯣ, ꯏꯔꯨꯖꯔꯗꯤ ꯄꯩꯁꯥꯗꯣ ꯄꯤꯅꯤ ꯍꯥꯏꯈꯤꯕꯗꯨꯗꯅꯦ ꯑꯩꯅ ꯌꯦꯡꯒꯦ ꯌꯦꯡꯉꯤꯕ, ꯂꯨꯕ ꯁꯥꯕꯗ ꯄꯤꯅꯤ ꯍꯥꯏꯈꯤꯕ ꯅꯠꯇꯦ꯫ ꯅꯣꯏꯁꯤꯗꯤ ꯃꯇꯥ ꯑꯃꯅꯤꯅ ꯅꯣꯏꯁꯤꯗꯤ꯫ ꯄꯩꯁꯥ ꯄꯤꯕ ꯍꯥꯏꯁꯤꯗꯤ ꯈꯔ ꯌꯦꯡ ꯇꯥꯕꯅꯤ ꯀꯩꯅꯣ, ꯆꯦꯛꯁꯤꯟꯗ꯭ꯔꯗꯤ ꯄꯩꯁꯥ ꯄꯨꯡꯄꯤ ꯄꯤ ꯌꯥꯕ꯭ꯔꯣ? ꯌꯥꯔꯦ, ꯌꯥꯔꯦ, ꯈꯪꯉꯦ꯫ ꯁꯦ, ꯁꯤꯅꯤ ꯄꯩꯁꯥ꯫ ꯑꯩꯕꯨ ꯃꯅꯝ ꯅꯝꯕ꯭ꯔꯥꯅꯦ? ꯀꯩꯝ ꯇꯧꯗꯦ꯫ ꯇꯧꯕ ꯑꯃ ꯌꯥꯎꯔꯤ ꯃꯥꯏꯁꯦ, ꯑꯩꯅ ꯏꯔꯨꯖꯧ ꯌꯥꯗꯕꯁꯤꯗ꯫ ꯀꯩꯁꯨ ꯇꯧꯗꯦ ꯀꯩꯅꯣ ꯁꯦ꯫ ꯑꯁ, ꯀꯩꯅꯣ, ꯃꯤ ꯂꯣꯏ ꯌꯧꯔꯛꯑꯕꯣ? ꯌꯧꯔꯛꯑꯦꯕ? ꯑꯣ, ꯂꯥꯛꯑꯒꯦ, ꯂꯥꯛꯑꯒꯦ꯫ ꯑꯩ ꯐꯠ ꯂꯣꯏꯁꯤꯜꯂꯒ ꯐꯠ ꯀꯥꯞꯄꯛꯑꯒꯦꯁꯦ꯫ ꯍꯣꯏ, ꯍꯣꯏ, ꯊꯝꯃꯣ, ꯊꯝꯃꯣ꯫ ꯑꯁ, ꯑꯩꯕꯨ ꯏꯔꯨꯖꯒꯗ꯭ꯔꯥꯅ ꯇꯧꯔꯤꯁꯤꯕꯣ? ꯑꯁ, ꯂꯨꯔꯣꯏꯗ꯫ ꯄꯔꯐ꯭ꯌꯨꯝ ꯂꯩꯁꯤ, ꯄꯔꯐ꯭ꯌꯨꯝ ꯊꯣꯛꯏꯁꯤ ꯀꯩꯗꯧꯅꯅꯕꯅꯣ? ꯄꯔꯐ꯭ꯌꯨꯝ ꯀꯥꯞꯁꯤꯜꯂ ꯍꯦꯛꯇ ꯆꯠꯈ꯭ꯔ ꯂꯣꯏꯔꯦ꯫ Oh no! ꯑꯁ, ꯌꯥꯔꯦ, ꯌꯥꯔꯦ꯫ ꯀꯩꯅꯣ, ꯅꯣꯏ ꯅꯃꯥꯟꯅꯕ ꯃꯌꯥꯝ ꯄꯨꯟꯕꯗꯣ ꯉꯁꯤꯐꯥꯎꯗꯤ ꯏꯔꯨꯗꯨ ꯂꯨꯔꯒ ꯆꯠꯂꯨꯗꯅ ꯅꯪꯁꯨ꯫ ꯑꯁ, ꯇꯥꯅꯤꯡꯗꯦꯍꯦ, ꯀꯔꯤꯅꯣ? ꯃꯁꯥ ꯌꯥꯝ ꯅꯥꯟꯕ ꯁꯥꯏꯌꯦ꯫ ꯄꯛꯇꯦ, ꯆꯠꯈꯣ, ꯆꯠꯈꯣ꯫ ꯅꯠꯇꯦ, ꯅꯪꯒꯤ ꯄꯔꯐ꯭ꯌꯨꯝ ꯃꯅꯝꯗꯨꯒ ꯅꯪ ꯅꯁꯥꯗꯩ ꯊꯣꯛꯂꯛꯏꯕ ꯃꯅꯝꯗꯨꯒ ꯑꯅꯤꯗꯣ ꯄꯨꯟꯁꯤꯟꯅꯔꯒ ꯌꯥꯛꯄꯗ ꯂꯣꯏꯔꯦ꯫ ꯀꯔꯤꯅꯣ? ꯅꯃꯥꯟꯅꯕꯒ ꯂꯣꯏ ꯋꯥꯟꯗ ꯁꯤꯔꯅꯤꯌꯦ꯫ ꯀꯔꯤ ꯉꯥꯡꯉꯤꯅꯣ? ꯍꯥ? ꯑꯁ, ꯑꯩꯈꯣꯏ ꯏꯟꯖꯥꯡꯗꯣ ꯀꯩꯅꯣ ꯉꯁꯥꯏ ꯆꯥꯕꯗꯨꯕꯣ? ꯀꯥꯡꯁꯣꯏ ꯆꯥꯔꯦ, ꯑꯗꯨꯒ ꯃꯣꯔꯣꯛ ꯃꯦꯠꯂꯒ ꯑꯗꯨꯝ ꯆꯥꯔꯦ, ꯀꯩꯝ ꯌꯥꯎꯗꯦꯗ꯫ ꯁꯤ ꯑꯩꯈꯣꯏꯔꯣꯝꯒꯤ ꯊꯣꯏꯅ ꯆꯥꯕꯗꯣ꯫ ꯂꯨꯔꯣ ꯍꯥꯏꯔꯣ ꯅꯪ? ꯀꯔꯤꯅꯣ? ꯅꯍꯥꯟꯈꯩ ꯅꯪ ꯑꯃꯁꯨ ꯉꯁꯤ ꯂꯥꯏ ꯅꯨꯃꯤꯠꯅꯦ, ꯂꯨꯗꯕ ꯌꯥꯔꯣꯏ꯫ ꯀꯥ ꯑꯩꯁꯦ ꯄꯨꯂꯞ ꯍꯦꯛ ꯅꯝꯊꯤꯔꯦ ꯍꯥꯏꯕꯅꯤ, ꯀꯥꯒꯁꯦ ꯂꯣꯏꯅ꯫ ꯀꯔꯤꯅꯣ? ꯀꯔꯤꯅꯣ ꯈꯪꯗꯦ ꯍꯥꯏꯕꯅꯦ꯫ ꯉꯁꯤꯒ ꯂꯨꯗ꯭ꯔꯗꯤ ꯏꯁꯤꯡ ꯑꯁꯥꯕ ꯂꯣꯏ ꯊꯝꯃꯕꯅꯦ ꯏꯃꯥꯅ꯫ ꯇꯨꯃꯤꯟ ꯂꯩꯌꯨ, ꯀꯔꯤꯅꯣ? ꯚꯥꯏ, ꯑꯩ ꯉꯥꯏꯍꯥꯛ ꯂꯩꯔ ꯇꯧꯔꯛꯀꯦꯀꯣ, ꯊꯝꯃꯦ, ꯊꯝꯃꯦ꯫ ꯅꯪꯒ ꯇꯤꯟꯅꯩ ꯅꯃꯥꯟꯅꯕꯁꯤꯡꯗꯨꯁꯨ ꯅꯪꯗꯧ ꯂꯣꯏ ꯇꯧꯖꯥꯠꯂꯣ? ꯃꯅꯝꯒ ꯑꯝꯇ ꯐꯥꯎꯗꯖꯥꯠꯂꯣ? ꯀꯩꯝꯇ ꯇꯥꯗꯦ ꯍꯥꯏꯔꯝꯕꯒ ꯑꯝꯇ ꯑꯩꯈꯣꯏꯗꯁꯨ ꯑꯝꯇ ꯍꯥꯏꯔꯛꯇꯤꯌꯦ꯫ ꯅꯪ ꯉꯁꯤꯒ ꯍꯦꯛ ꯂꯨꯗꯕꯗ ꯑꯩ ꯐꯣꯟ ꯇꯧꯔ ꯇꯧꯔ ꯅꯪ ꯅꯃꯥꯟꯅꯕꯤ ꯂꯣꯏ ꯍꯥꯏꯗꯣꯛꯀꯦ꯫ ꯃꯤꯅ ꯐꯣꯟ ꯋꯥꯔꯤ ꯁꯥꯏꯉꯩ ꯆꯒꯠ ꯆꯒꯠ ꯉꯥꯡꯅꯤꯕ꯫ ꯊꯥ 4-5ꯈꯛ ꯂꯨꯗꯕꯕꯨ ꯀꯩ ꯀꯥꯏꯒꯦ? ꯆꯍꯤ ꯑꯃ ꯂꯨꯗꯕꯗꯤ ꯅꯠꯇꯦꯗꯅ꯫ ꯃꯣꯏꯗꯤ ꯑꯩ ꯏꯔꯨꯖꯕ ꯂꯨꯗꯕ ꯄꯥꯝꯅꯕꯤꯌꯨ ꯍꯥꯏꯕꯒꯤ ꯇꯥꯏꯞꯇ꯫ ꯑꯩ ꯏꯔꯨꯖꯕꯒ ꯅꯥꯏꯁꯦ ꯅꯣꯏ ꯈꯪꯉꯤ ꯅꯠꯇ꯭ꯔꯕ? ꯑꯗꯨꯒ ꯑꯗꯨꯝ ꯄꯦꯄꯥ ꯄꯦꯄꯥ ꯉꯥꯡꯉꯤꯁꯦ ꯀꯩꯒꯤꯅꯣꯕ? ꯇꯨꯝ ꯂꯩꯊꯣꯛꯀꯦ ꯈꯪꯗꯦ꯫ ꯍꯧꯖꯤꯛꯐꯥꯎ ꯂꯨꯗ꯭ꯔꯤꯕꯣ? ꯑꯃꯨꯛ ꯇꯨꯝꯗꯅ ꯂꯩꯕꯁꯦ꯫ ꯏꯔꯨꯖꯕꯁꯦ ꯀꯌꯥꯃꯨꯛ ꯌꯥꯝ ꯋꯥꯕꯅꯣꯕ ꯅꯪ? ꯏꯔꯨꯖꯔꯒ ꯑꯩ ꯅꯥꯏꯁꯦ ꯀꯌꯥꯔꯛ ꯍꯥꯏꯌꯣ ꯍꯥꯏꯅꯣꯕ? ꯂꯨꯊꯣꯛꯇꯅ ꯂꯨꯕꯅꯤꯅ ꯅꯪꯗꯤ ꯅꯁꯥ ꯌꯥꯡꯉꯛꯄꯗꯨꯗ ꯅꯥꯔꯕ ꯑꯣꯏꯅ ꯈꯟꯖꯔꯤ ꯑꯣꯏꯔꯝꯅꯤꯌꯦ꯫ ꯉꯁꯤꯒ ꯍꯦꯛ ꯂꯨꯗꯕꯗꯅ ꯏꯃꯥꯅ ꯆꯥꯛ ꯍꯥꯞꯄꯤꯔꯣꯏ ꯍꯥꯏꯕꯅꯦ꯫ ꯑꯩ ꯍꯥꯏꯗꯣꯛꯎꯒꯦ ꯈꯪꯉꯤ꯫ ꯕꯣ, ꯆꯥꯔꯔꯣꯏꯒꯦ, ꯆꯥꯔꯔꯣꯏꯒꯦ, ꯑꯩ ꯆꯥꯛ ꯆꯥꯔꯔꯣꯏ, ꯍꯥꯞꯄꯣꯅꯨ꯫ ꯑꯁ, ꯑꯁꯦꯡꯕꯩ ꯍꯥꯞꯄꯣꯏꯗꯣꯏ ꯖꯥꯠꯂꯥ? ꯑꯩꯕꯨ ꯏꯔꯨꯖꯍꯧꯔꯨꯝ ꯐꯗꯣꯏ ꯖꯥꯠꯂꯥ? ꯑꯁ, ꯇꯜꯂꯦ ꯍꯥꯏꯕꯅꯤꯗ꯫ ꯄꯩꯁꯥ ꯂꯨꯊꯣꯛꯑ ꯂꯣꯏꯔꯦ꯫ ꯏꯔꯨꯖꯕꯨ ꯀꯌꯥꯝ ꯋꯥꯕꯅꯣ? ꯁꯤꯗ ꯁꯤ ꯆꯪꯉ ꯆꯪ꯫ ꯀꯔꯤꯅꯣꯅꯦ ꯑꯩꯕꯨ? ꯂꯨꯔꯥꯡꯗ ꯈꯤꯇꯪ ꯍꯦꯟꯖꯟꯈ꯭ꯔꯖꯥꯠꯂꯣ? ꯏꯁꯥꯁꯤꯕꯨ ꯕꯦꯂꯦꯟꯁ ꯑꯃ ꯏꯆꯥ ꯆꯥꯗꯦꯃꯦ꯫ ꯆꯥꯡ ꯑꯃ ꯌꯦꯡꯉꯒ ꯅꯂꯝꯃ ꯐꯗꯧꯅꯤꯅꯦ꯫ ꯍꯥꯏ, ꯁꯤꯗꯤ ꯏꯁꯥꯁꯦ꯫ ꯍꯦ, ꯀꯩꯅꯣ? ꯏꯌꯥꯡ ꯌꯥꯡꯉꯤꯁꯤꯕꯣ? ꯍꯦ, ꯋꯦꯠ ꯑꯝꯇ ꯑꯣꯜꯂꯨꯒꯦ꯫ ꯋꯦꯠ ꯑꯃ ꯑꯣꯟꯒꯦꯍꯦ꯫ ꯑꯩ ꯋꯦꯠ ꯑꯝꯇ ꯑꯣꯟꯊꯣꯛꯀꯦ꯫ ꯀꯩꯅꯣ ꯇꯧꯔꯤꯁꯤꯅ? ꯍꯥꯏ꯫ ꯀꯩꯅꯣ ꯇꯧꯔꯤꯁꯤꯕꯣ? ꯏꯔꯨ ꯑꯃꯨꯛꯇꯪ ꯂꯨꯊꯣꯛꯄꯗ ꯋꯦꯠꯁꯦ 4 ꯍꯟꯊꯔꯕ? ꯑꯗꯨꯗꯤ ꯑꯩꯗꯤ ꯏꯔꯨ 10ꯔꯛꯀ ꯂꯨꯔꯗꯤ ꯋꯦꯠꯁꯦ 2, 3ꯗ ꯍꯦꯟꯅ ꯌꯥꯎꯗꯕꯩ ꯋꯥꯅꯤꯅꯦ꯫ ꯑꯦ, ꯁꯤ ꯌꯧꯔꯗꯤ ꯏꯔꯨꯒ ꯁꯨꯡꯂꯨ ꯂꯨꯔꯣꯏ꯫ ꯀꯗꯥꯏꯅꯣ ꯄꯤꯔꯣ, ꯄꯨꯊꯣꯔꯛꯑꯣ꯫ ꯀꯩꯒꯤ ꯄꯩꯁꯥꯅꯣ? ꯅꯪ ꯏꯔꯨꯕ꯭ꯔꯥ? ꯑꯩ ꯂꯨꯖꯩ ꯀꯩꯅꯣ, ꯂꯨꯔ ꯂꯥꯛꯏꯅꯦ꯫ ꯁꯤ ꯂꯨꯔ ꯏꯔꯨꯔꯒ ꯂꯥꯛꯏꯅꯦ꯫ ꯄꯤꯒꯦ ꯍꯥꯏꯕꯅꯦ, ꯏꯔꯨꯔꯗꯤ ꯄꯤꯒꯦ ꯍꯥꯏꯕꯅꯦ꯫ ꯂꯨꯏꯗꯣ ꯀꯩꯒꯤꯅꯣ? ꯏꯔꯨꯗꯤ ꯏꯔꯨꯗꯅ꯫ ꯌꯥꯔꯦ, ꯌꯥꯔꯦ, ꯈꯪꯉꯦ꯫ ꯆꯠꯂꯣ꯫ ꯏꯔꯨꯖꯔꯗꯤ꯫ ꯅꯪꯒꯤꯗꯨꯕꯨ ꯏꯔꯨꯖꯕ ꯀꯧꯕ꯭ꯔꯣ? ꯑꯦ, ꯑꯗꯨ ꯏꯔꯨꯖꯕ ꯀꯧꯗ꯭ꯔꯗꯤ ꯀꯩꯅꯣ? ꯏꯔꯨꯖꯗꯕ ꯅꯨꯡꯉꯥꯏ꯫